ꯀꯣꯟꯁꯤꯗ ꯂꯦꯞꯄꯅꯤ꯫ ꯂꯦꯞꯐꯝ ꯃꯌꯥꯝ ꯂꯩ꯫ ꯑꯗꯨꯁꯨ ꯃꯁꯤ ꯅꯨꯡꯉꯥꯏꯇꯦ ꯃꯁꯤ꯫ ꯑꯍꯜ ꯑꯃ ꯂꯥꯛꯄ, VIP ꯑꯃ ꯂꯥꯛꯄ, ꯗꯤꯁꯤꯄ꯭ꯂꯤꯟ ꯂꯩꯇꯕ꯫ ꯑꯗ ꯒꯥꯔꯗ ꯇꯝ ꯂꯧꯋꯦ ꯍꯟꯗꯛꯇꯣ꯫ ꯏꯆꯝꯗꯣ, ꯀꯩꯅꯣꯅꯤ, ꯗꯥ ꯀꯃꯤꯅꯣ ꯉꯁꯥꯏ ꯚꯥꯂꯨꯏꯁꯦ꯫ ꯑꯗꯣ ꯍꯟꯗꯛ ꯑꯩꯈꯣꯏ ꯌꯦꯡꯉꯦ, ꯑꯩꯈꯣꯏ ꯕꯖꯦꯠꯁꯤ ꯌꯦꯡꯉꯒꯅꯦ꯫ ꯑꯗꯨꯒ ꯑꯗꯨꯒꯤꯗꯃꯛꯇ ꯖꯥꯝ ꯄꯨꯔꯛꯑꯒ ꯂꯨꯄꯥ 300 ꯑꯗꯒꯤ ꯂꯥꯛꯄ ꯁꯦꯀ꯭ꯌꯨꯔꯤꯇꯤ, 6ꯗꯒꯤ 10 ꯐꯥꯎ꯫ ꯑꯩꯈꯣꯏ ꯁꯤꯒꯤ ꯃꯤ ꯂꯩꯇ꯭ꯔꯥ ꯑꯗꯨꯒꯨꯝꯕ? ꯅꯣꯏ ꯒꯥꯔꯗ ꯊꯝꯕꯗꯣ ꯐꯖꯗꯦꯕ ꯑꯗꯣ꯫ ꯀꯃꯥꯏꯅ ꯇꯧꯋꯦꯕ? ꯃꯣꯏꯗꯤ ꯌꯨꯅꯤꯐꯣꯔꯝ ꯑꯃ ꯂꯩꯕꯅꯤꯅ, ꯃꯤꯅꯅꯦ꯫ ꯐꯔꯦ, ꯐꯔꯦ꯫ ꯃꯁꯤ ꯅꯪ ꯑꯩꯅ ꯍꯥꯏꯔꯝꯕ ꯁꯦꯟꯇꯤꯃꯦꯟ ꯑꯃ ꯂꯧꯕꯒꯤ ꯋꯥꯔꯛ ꯑꯃ ꯂꯥꯛꯑꯦ꯫ ꯁꯦꯀ꯭ꯌꯨꯔꯤꯇꯤ ꯀꯥꯡꯕꯨꯅ ꯍꯥꯏꯔꯗꯤ꯫ ꯆꯨꯝꯃꯦ, ꯆꯨꯝꯃꯦ꯫ ꯑꯩ ꯌꯦꯡꯒꯅꯤ꯫ ꯍꯥꯎ, ꯍꯇꯥ ꯀꯃꯤ ꯄ꯭ꯔꯣꯁꯟ ꯐꯥꯂꯨꯏ, ꯑꯗꯨꯒ ꯌꯦꯡꯒꯅꯤ, ꯃꯤ ꯈꯤꯇꯪ ꯈꯪꯒꯦꯅ꯫ ꯑꯗꯣ ꯑꯗꯨꯒꯤ ꯃꯇꯝꯗ ꯕꯦꯁꯟ ꯑꯗꯥꯏꯅꯦ꯫ ꯀꯌꯥ ꯍꯣꯡꯉꯦꯕ, ꯂꯨꯄꯥ 300꯫ ꯑꯩꯈꯣꯏ ꯄ꯭ꯔꯣꯒ꯭ꯔꯥꯝꯁꯤ ꯁꯤꯒꯤ ꯆꯥꯎꯈꯠꯂꯛꯄꯅꯤꯅ, VIPꯁꯦ ꯑꯌꯥꯝꯕ ꯂꯥꯛꯄꯅꯤꯅ, ꯗꯤꯁꯤꯄ꯭ꯂꯤꯟ ꯂꯩꯇ꯭ꯔꯗꯤ꯫ ꯍꯥꯏꯔꯣ, ꯑꯇꯩ ꯀꯅꯥ ꯍꯥꯏꯔꯣ? ꯑꯇꯩ ꯀꯩꯅꯣ, ꯍꯥꯏꯔꯣ, ꯎꯇꯥꯀꯥꯗꯤ꯫ ꯅꯪ ꯍꯥꯏꯔꯣ, ꯅꯪ ꯍꯥꯏꯔꯣ꯫ ꯑꯩꯈꯣꯏꯒꯤ ꯆꯍꯤꯗ ꯂꯣꯏꯔꯝꯗꯥꯏ ꯃꯃꯥꯡꯗ ꯑꯩꯈꯣꯏ ꯇꯤꯟ ꯆꯦꯟꯅꯕꯁꯦ, ꯑꯗꯨ ꯇꯣꯛꯊꯣꯛꯑꯒ ꯈꯨꯟꯒꯤ ꯃꯤꯌꯥꯝꯅ ꯇꯥꯕꯁꯦ, ꯆꯥꯛ ꯆꯥꯕ ꯃꯇꯝꯗ ꯑꯃ ꯂꯩ, ꯇꯥꯏ꯫ ꯍꯥꯏꯔꯨꯔꯗꯤ ꯂꯝꯕꯤꯒꯤ ꯃꯤ ꯃꯌꯥꯝ ꯆꯥꯏ꯫ ꯑꯗꯨꯁꯨ ꯀꯧꯔꯣ꯫ ꯒꯥꯔꯤ ꯃꯆꯥ ꯂꯝꯕꯦꯟ ꯃꯤ ꯃꯌꯥꯝꯒꯤꯅꯤ꯫ ꯑꯣ, ꯑꯗꯨ ꯂꯝꯕꯦꯟꯒꯤ ꯃꯤ ꯃꯌꯥꯝ꯫ ꯈꯨꯟꯒꯤꯗꯨꯗꯤ ꯑꯩꯈꯣꯏ ꯂꯥꯏ ꯊꯥꯂꯣꯡ ꯈꯛꯀꯤꯗꯨꯅꯤ꯫ ꯅꯠꯇꯦ, ꯋꯥꯔꯤꯁꯦ ꯑꯩ ꯇꯔꯥ ꯑꯃ ꯄꯤꯕ ꯇꯥꯔꯗꯤ ꯂꯥꯏ ꯄꯩꯁꯥꯁꯨ ꯄꯤ ꯐꯪꯕ ꯇꯥꯏ꯫ ꯑꯗꯨꯅ ꯑꯩꯒꯤ ꯋꯥꯔꯤ꯫ ꯑꯗꯨ ꯑꯣꯏꯇꯥꯔꯗꯤ ꯑꯩꯅ ꯑꯗꯨꯝ ꯈꯟꯖꯕ, ꯅꯣꯔꯃꯦꯜ ꯑꯗꯨꯝ ꯄꯦꯀꯦꯠ ꯃꯆꯥ ꯑꯃ ꯇꯧꯔꯒ, ꯑꯣ, ꯑꯗꯨꯝ ꯇꯥꯗ, ꯌꯨꯝꯗꯁꯨ ꯊꯤꯟꯕꯩ ꯗꯔꯀꯥꯔ ꯇꯥꯗꯦ꯫ ꯑꯩꯈꯣꯏ ꯇꯥꯏꯝ ꯄꯤꯔꯒ, ꯇꯥꯏꯝꯗꯨ ꯌꯧꯅ ꯌꯨꯝꯒꯤ ꯃꯤ ꯂꯥꯛꯅ ꯄꯣꯠ ꯍꯣꯠꯅꯔꯣ꯫ ꯑꯁꯤꯅꯦ ꯑꯩꯅ ꯄꯥꯝꯃꯤ꯫ ꯁꯤꯅꯦ ꯑꯩꯅ ꯄꯥꯝꯃꯤ꯫ ꯀꯩꯒꯤꯅꯣ ꯍꯥꯏꯁꯦ, ꯖꯍꯥ ꯃꯐꯝꯗꯁꯨ, ꯀ꯭ꯂꯕ ꯑꯣꯏꯔꯁꯨ, ꯖꯍꯥ ꯑꯣꯏꯔꯁꯨ, ꯆꯥꯗꯥ ꯄꯤꯔꯗꯤ ꯃꯥꯏ ꯄ꯭ꯔꯁꯥꯗ ꯐꯪꯕ ꯑꯃ ꯂꯩ꯫ ꯑꯩꯈꯣꯏ ꯈꯦꯇ꯭ꯔꯤꯁꯦ ꯃꯤ ꯂꯝꯕꯤ ꯃꯤ ꯌꯥꯝ ꯆꯥꯏ, ꯆꯨꯝꯃꯤ꯫ ꯀꯤꯟꯇꯨ ꯈꯨꯟꯒꯤ ꯄ꯭ꯔꯁꯥꯗ ꯐꯪꯗꯦ꯫ ꯑꯣꯅꯦꯛ ꯃꯤ ꯀꯣꯝꯄ꯭ꯂꯦꯟ ꯇꯧꯏ, ꯆꯥꯗꯥ ꯀꯛꯄ ꯑꯩꯈꯣꯏꯅ ꯐꯪꯉꯤ꯫ ꯍꯥꯏꯗꯤ, ꯑꯗꯨ ꯏꯀꯥꯏ꯫